ꯂꯣꯛꯗꯥꯎꯟꯒꯤ ꯆꯩꯊꯦꯡ꯫ ꯍꯦ ꯅꯨꯡꯁꯤꯔꯕꯤ ꯏꯃꯥ ꯃꯅꯤꯄꯨꯔ, ꯂꯣꯛꯇꯥꯛꯅ ꯁꯛꯍꯦꯟ ꯃꯤꯡꯁꯦꯟ ꯑꯣꯏꯔꯤꯕꯤ, ꯖꯒꯣꯏ ꯏꯁꯩ ꯀꯌꯥꯅ ꯁꯛꯇꯥꯛꯐꯝ ꯑꯣꯏꯔꯤꯕꯤ, ꯁꯤꯔꯣꯏꯒꯤ ꯂꯩꯁꯥꯠꯐꯝ, ꯁꯖꯤ ꯁꯉꯥꯏꯒꯤ ꯁꯥꯟꯅꯐꯝ ꯑꯣꯏꯔꯤꯕꯤ ꯁꯅꯥ ꯂꯩꯕꯥꯛ ꯃꯅꯤꯄꯨꯔ, ꯉꯁꯤꯗꯤ ꯇꯝꯊꯤꯔꯕ ꯂꯥꯏꯅꯥ ꯂꯥꯏꯆꯠ ꯀꯣꯔꯣꯅꯥ ꯚꯥꯏꯔꯁꯅ ꯀꯪꯂꯩꯄꯥꯛ ꯑꯁꯤ ꯀ꯭ꯋꯥꯛꯀꯤ ꯁꯛꯂꯣꯟ ꯑꯣꯏꯔꯦ꯫ ꯃꯥꯏꯀꯩ ꯃꯔꯤ ꯁꯪꯗꯥꯏ ꯅꯤꯄꯥꯟ, ꯃꯤꯀꯞ ꯃꯤꯔꯥꯎꯈꯣꯟꯅ ꯅꯤꯜꯂꯦ꯫ ꯀꯩꯗꯧꯉꯩ ꯃꯨꯠꯈꯤꯅꯤ, ꯀꯩꯗꯧꯉꯩ ꯂꯣꯏꯈꯤꯅꯤ ꯂꯣꯛꯗꯥꯎꯟ? ꯀꯩꯗꯧꯉꯩ ꯀꯪꯂꯩꯆꯥꯁꯤꯡ ꯍꯔꯥꯎ ꯃꯤꯅꯣꯛ ꯇꯝꯂꯒꯅꯤ? ꯂꯥꯛꯈꯤꯗ꯭ꯔꯥ ꯃꯇꯝꯗꯣ? ꯎꯠꯀꯨꯝꯅ ꯇꯨꯝꯈꯗ꯭ꯔꯥ ꯀꯪꯂꯩꯄꯥꯛ? ꯂꯥꯏꯖ, ꯏꯃꯥ, ꯑꯩꯈꯣꯏ ꯀꯪꯂꯩꯄꯥꯛꯁꯦ ꯑꯁꯤ ꯀꯣꯔꯣꯅꯥ ꯅꯥꯕꯒꯤ ꯆꯥꯡ ꯌꯥꯝꯅ ꯍꯦꯟꯒꯠꯂꯦ, ꯑꯗꯨꯒ ꯃꯁꯥꯒꯤ ꯂꯥꯏꯅꯥꯁꯨ ꯂꯩꯕ ꯀꯌꯥꯗꯤ ꯊꯋꯥꯏ ꯃꯥꯡꯕꯁꯨ ꯌꯥꯎꯔꯕꯅꯤ꯫ ꯂꯩꯃ, ꯈꯪꯗ꯭ꯔꯦꯗ ꯏꯕꯦꯝꯃ, ꯃꯇꯝꯁꯦ꯫ ꯊꯥꯏꯅ ꯑꯍꯟꯁꯤꯡꯅ ꯍꯥꯏꯔꯝꯕ ꯃꯇꯝ ꯈꯔꯒꯤ ꯇꯨꯡꯗ ꯖꯨꯒ ꯂꯣꯏꯔꯅꯤ ꯍꯥꯏꯕꯗꯨ ꯑꯣꯏꯔꯛꯂꯕ꯭ꯔꯥ ꯈꯪꯗ꯭ꯔꯦ꯫ ꯂꯥꯏꯖ, ꯏꯃꯥ, ꯑꯗꯣ ꯆꯨꯝꯂꯝꯕꯗꯤ ꯌꯥꯏ꯫ ꯃꯁꯤꯒꯤ ꯃꯍꯤꯛ ꯑꯁꯤ ꯀꯟꯇ꯭ꯔꯤ ꯑꯃꯗꯒꯤ ꯃꯈꯣꯏꯅ ꯀꯔꯤꯒꯨꯝꯕ ꯈꯔ ꯆꯥꯡꯌꯦꯡ ꯇꯧꯕꯗ ꯁꯣꯏꯗꯅ ꯃꯍꯤꯛ ꯑꯁꯤ ꯑꯇꯣꯞꯄ ꯀꯟꯇ꯭ꯔꯤ ꯀꯌꯥꯗ ꯁꯟꯗꯣꯔꯛꯄꯅꯤ ꯍꯥꯏ꯫ ꯃꯈꯣꯏꯁꯤꯡ ꯑꯗꯣ, ꯏꯃꯥ, ꯑꯩꯗꯤ ꯌꯥꯝꯅ ꯄꯦꯟꯖꯗꯦ꯫ ꯃꯍꯩ ꯌꯥꯝꯅ ꯍꯩꯔꯦ, ꯄꯩꯁꯥ ꯌꯥꯝꯅ ꯄꯥꯏꯔꯦ ꯍꯥꯏꯗꯨꯅ ꯐꯠꯇ꯭ꯔꯕ ꯃꯤ ꯁꯤꯕ ꯌꯥꯕ ꯀꯌꯥꯕꯨ ꯃꯈꯣꯏꯅ ꯁꯦꯝꯂꯤ꯫ ꯍꯧꯖꯤꯛꯇꯤ ꯃꯈꯣꯏ ꯄꯦꯜꯂꯝꯂꯒꯅꯤ꯫ ꯂꯥꯟꯖꯗ꯭ꯔꯕ ꯃꯤꯄꯨꯝ ꯀꯌꯥ ꯑꯃꯁꯨ ꯋꯥꯍꯜꯂꯤ, ꯑꯗꯨꯒ ꯂꯥꯟꯖꯗ꯭ꯔꯕ ꯃꯈꯣꯏ ꯀꯌꯥꯒꯤ ꯊꯋꯥꯏꯁꯨ ꯍꯤꯡꯅ ꯍꯤꯡꯅ ꯚꯥꯏꯔꯁ ꯑꯗꯨꯅ ꯍꯥꯠꯂꯤ꯫ ꯑꯩ ꯈꯟꯕꯗ ꯌꯥꯝꯅ ꯋꯥꯏ, ꯄꯦꯟꯗꯦ, ꯁꯥꯎꯅꯤꯡꯏ꯫ ꯑꯁꯨꯝ ꯋꯥꯔꯤ ꯁꯥꯔꯤꯉꯩ ꯊꯣꯏꯊꯣꯏꯕ ꯐꯔꯞ ꯐꯔꯞ ꯍꯥꯊꯨ ꯍꯥꯊꯨ ꯆꯦꯜꯂꯛꯇꯨꯅ ꯄꯥꯎ ꯇꯝꯂꯤ꯫ ꯂꯩꯃ, ꯏꯕꯨꯡꯉꯣ, ꯀꯔꯤ ꯇꯧꯕ ꯌꯥꯎꯔꯒꯦ? ꯊꯣꯏꯊꯣꯏꯕ, ꯏꯃꯥ, ꯑꯩꯈꯣꯏ ꯃꯅꯤꯄꯨꯔꯗꯁꯨ ꯂꯥꯏꯅꯥ ꯅꯥꯕꯒꯤ ꯆꯥꯡ ꯌꯥꯝꯅ ꯍꯦꯜꯂꯦ, ꯁꯤꯕ ꯐꯥꯎꯕ ꯌꯥꯎꯔꯦ꯫ ꯑꯗꯨꯅ ꯅꯨꯃꯤꯠ 15ꯅꯤ ꯂꯣꯛꯗꯥꯎꯟ ꯊꯝꯂꯦ꯫ ꯑꯗꯨꯅ ꯃꯄꯤ ꯃꯄꯥ ꯑꯣꯏꯕꯁꯤꯡꯅ ꯈꯟꯅꯔꯕ ꯃꯇꯨꯡ ꯊꯕꯛ ꯑꯁꯤ ꯄꯥꯡꯊꯣꯛꯄꯅꯤ ꯍꯥꯏꯔꯤ꯫ ꯑꯩꯈꯣꯏ ꯂꯝꯕꯤꯗꯁꯨ ꯏꯟꯁꯥꯡ ꯌꯣꯟꯕ ꯀꯌꯥ, ꯄꯣꯠꯆꯩ ꯑꯇꯩ ꯌꯣꯟꯕ ꯀꯌꯥꯁꯨ ꯄꯨꯂꯤꯁꯅ ꯇꯥꯟꯈꯥꯏꯍꯧꯔꯦ꯫ ꯂꯩꯃ, ꯑꯁ, ꯀꯔꯤ ꯃꯇꯧꯅꯣ ꯇꯧꯗꯣꯔꯤꯕ ꯁꯤꯕꯣ? ꯅꯣꯡꯃ ꯅꯣꯡꯃꯒꯤ ꯆꯔꯥ ꯇꯥꯟꯗꯨꯅ ꯆꯥꯖꯔꯤꯕ ꯑꯩꯈꯣꯏꯗꯤ ꯀꯔꯝꯅ ꯍꯤꯡꯗꯣꯏꯅꯣ? ꯅꯌꯥꯝꯕ ꯈꯣꯏꯁꯨ ꯌꯨꯝ ꯁꯥꯕ ꯆꯠꯂꯝꯕꯗꯣ ꯂꯣꯛꯗꯥꯎꯟꯅ ꯃꯔꯝ ꯑꯣꯏꯗꯨꯅ ꯂꯣꯏꯅꯃꯛ ꯊꯤꯡꯖꯤꯟꯕꯤꯈ꯭ꯔꯦ꯫ ꯊꯣꯏꯊꯣꯏꯕ ꯃꯈꯥ ꯇꯥꯅ ꯍꯥꯏꯔꯛꯏ, "ꯏꯃꯥ, ꯑꯗꯨꯒꯤꯗꯤ ꯀꯔꯤꯁꯨ ꯋꯥꯔꯨꯅꯨ꯫ ꯁꯔꯀꯥꯔꯅꯁꯨ ꯑꯇꯩꯅꯁꯨ ꯆꯦꯡ ꯆꯥꯛ ꯌꯦꯟꯅꯤ ꯍꯥꯏꯔꯤꯕꯁꯤꯗꯤ꯫" ꯂꯩꯃ, "ꯏꯕꯨꯡꯉꯣ, ꯑꯗꯨꯕꯨꯗꯤ ꯌꯦꯟꯅꯤ꯫ ꯆꯦꯡ ꯀꯦꯖꯤ 5, ꯑꯂꯨ ꯈꯔ, ꯇꯤꯜꯍꯧ ꯈꯔ, ꯊꯥꯎ ꯈꯔ ꯌꯦꯟꯕꯗꯨꯅ ꯅꯨꯃꯤꯠ 15ꯅꯤ ꯀꯔꯝꯅ ꯆꯥꯔꯨꯒꯅꯤ? ꯃꯗꯨꯒꯤ ꯃꯈꯥ ꯇꯥꯕ ꯀꯔꯤ ꯆꯥꯔꯒ ꯂꯩꯅꯤ? ꯊꯕꯛ ꯁꯨꯕꯁꯨ ꯑꯃꯠꯇ ꯌꯥꯗ꯭ꯔꯦ, ꯃꯄꯥꯟ ꯊꯣꯛꯄꯁꯨ ꯌꯥꯗ꯭ꯔꯦ꯫" ꯊꯣꯏꯊꯣꯏꯕ, "ꯏꯃꯥ, ꯑꯩꯈꯣꯏꯒꯤ ꯂꯩꯀꯥꯏꯗꯁꯨ ꯌꯨꯝꯊꯣꯡ ꯈꯨꯗꯤꯡꯗ ꯁꯥꯕꯜ ꯂꯣꯏꯅ ꯈꯥꯍꯧꯔꯦ꯫ ꯑꯩꯈꯣꯏꯁꯨ ꯁꯥꯕꯜ ꯈꯥꯖꯤꯜꯂꯁꯦ꯫ ꯀꯅꯥꯅ ꯈꯪꯅꯤ ꯏꯃꯥ, ꯀ꯭ꯋꯥꯔꯦꯟꯇꯤꯟꯗ ꯂꯩꯕ ꯃꯤꯑꯣꯏ ꯀꯌꯥꯁꯨ ꯇꯨꯃꯤꯟꯅ ꯍꯨꯔꯥꯟꯗꯨꯅ ꯆꯦꯟꯕ ꯌꯥꯎꯔꯤ꯫ ꯑꯗꯨꯒ ꯗꯣꯛꯇꯔ ꯀꯌꯥꯁꯨ ꯄꯣꯖꯤꯇꯤꯚ ꯑꯣꯏꯗꯨꯅ ꯂꯣꯠꯈꯤꯕ ꯈꯕꯔ ꯆꯦꯗ ꯀꯌꯥ ꯑꯃ ꯌꯥꯎꯈ꯭ꯔꯦ꯫ ꯑꯗꯨꯒ ꯂꯣꯟꯅ ꯆꯦꯟꯈꯤꯕ ꯃꯣꯏꯅ ꯗꯨꯀꯥꯟꯗ ꯆꯪꯉꯒ ꯄꯣꯠꯆꯩ ꯂꯩꯔꯦ꯫ ꯑꯗꯨꯒ ꯃꯤ ꯑꯇꯣꯞꯄ ꯑꯃꯗꯒꯤ ꯑꯇꯣꯞꯄꯗ ꯑꯃꯨꯛ ꯍꯦꯟꯅ ꯁꯟꯗꯣꯛꯂꯤ꯫ ꯃꯈꯣꯏꯁꯦ ꯒ꯭ꯌꯥꯟ ꯌꯥꯝꯅ ꯇꯥꯃꯟꯗꯦ ꯏꯃꯥ꯫ ꯃꯈꯣꯏꯅ ꯀꯔꯤꯒꯤꯗꯃꯛ ꯂꯣꯟꯅ ꯆꯦꯜꯂꯤ? ꯀꯔꯤꯒꯤꯗꯃꯛ ꯍꯨꯔꯥꯟꯅ ꯆꯦꯟꯗꯨꯅ ꯃꯤꯑꯣꯏ ꯀꯌꯥꯗ ꯑꯃꯨꯛ ꯁꯟꯗꯣꯛꯅꯕ ꯍꯣꯠꯅꯔꯤꯕꯅꯣ? ꯑꯩ ꯒ꯭ꯌꯥꯟ ꯇꯥꯗ꯭ꯔꯦ ꯏꯃꯥ꯫" ꯂꯩꯃ, "ꯑꯗꯨꯅꯤ ꯏꯕꯨꯡꯉꯣ, ꯅꯃꯥꯅ ꯌꯥꯝꯅ ꯁꯥꯎꯅꯤꯡꯂꯤꯕꯁꯦ꯫ ꯏꯪꯅ ꯆꯤꯛꯅ ꯒ꯭ꯔꯤꯟ ꯖꯣꯟꯗ ꯂꯩꯔꯝꯕ ꯑꯩꯈꯣꯏꯁꯦ ꯍꯧꯖꯤꯛꯇꯤ ꯔꯦꯗ ꯖꯣꯟ ꯑꯣꯏꯔꯛꯂꯅꯤ꯫ ꯃꯈꯣꯏꯅ ꯃꯄꯥꯟꯂꯣꯝꯗ ꯂꯥꯏꯔꯤꯛ ꯇꯝꯃꯨꯔꯒ ꯕꯤꯖꯤꯅꯦꯁ ꯇꯧꯗꯨꯅ ꯃꯄꯥꯟꯂꯣꯝꯗ ꯂꯩꯔꯦ꯫ ꯑꯗꯨꯕꯨ ꯍꯧꯖꯤꯛꯇꯤ ꯂꯥꯏꯅꯥꯁꯤꯅ ꯃꯔꯝ ꯑꯣꯏꯗꯨꯅ ꯃꯈꯣꯏꯁꯨ ꯃꯔꯝꯗꯝꯗ ꯂꯥꯛꯅꯕ ꯊꯧꯔꯥꯡ ꯇꯧꯔꯤ꯫ ꯃꯄꯤ ꯃꯄꯥ ꯀꯌꯥꯗ ꯃꯈꯣꯏꯅ ꯋꯥꯀꯠꯂꯤ, ꯀꯩꯒꯤꯗꯃꯛ ꯑꯩꯈꯣꯏ ꯂꯥꯛꯊꯣꯛꯄ ꯌꯥꯗ꯭ꯔꯤꯕꯅꯣ? ꯑꯩꯈꯣꯏ ꯏꯔꯝꯗꯝꯗ ꯍꯜꯍꯜꯂꯣ ꯍꯥꯏꯗꯨꯅ ꯃꯈꯣꯏꯅ ꯍꯥꯏꯔꯤ꯫ ꯑꯗꯨꯕꯨ ꯃꯄꯤ ꯃꯄꯥ ꯑꯣꯏꯕꯁꯤꯡꯁꯨ ꯏꯔꯝꯗꯝꯒꯤ ꯀꯪꯂꯩꯆꯥꯒꯤ ꯃꯄꯥꯔꯤ ꯉꯥꯛꯇꯅꯤꯅ ꯅꯨꯡꯉꯥꯏꯖꯗꯦ꯫ ꯂꯧꯊꯣꯛꯅꯕ ꯑꯗꯨꯃꯛ ꯍꯣꯠꯅꯔꯤ꯫ ꯑꯩꯈꯣꯏꯁꯨ ꯀꯪꯂꯩꯆꯥ ꯉꯥꯛꯇꯅꯤ꯫ ꯀꯔꯝꯅ ꯃꯤꯔꯥꯏꯔꯨꯒꯅꯤ? ꯂꯥꯏꯅꯥꯗꯨꯅ ꯅꯥꯔꯦ ꯍꯥꯏꯗꯨꯅ ꯑꯩꯈꯣꯏꯁꯨ ꯃꯈꯣꯏꯕꯨ ꯇꯔꯥꯝꯅ ꯑꯣꯛꯂꯤꯗꯅ꯫ ꯑꯗꯨꯅ ꯃꯈꯣꯏꯁꯨ ꯏꯔꯝꯗꯝ ꯑꯁꯤ ꯅꯨꯡꯁꯤꯐꯝ ꯊꯣꯛꯇꯕ꯭ꯔꯥ? ꯂꯝꯍꯦꯟ ꯇꯨꯍꯦꯜꯂꯕ ꯑꯇꯣꯞꯄ ꯈꯔꯅ ꯃꯄꯥꯟꯂꯣꯝꯗꯒꯤ ꯆꯪꯉꯛꯄ ꯃꯤꯑꯣꯏ ꯀꯌꯥꯕꯨ ꯆꯦꯟꯊꯍꯜꯂꯤ꯫ ꯃꯈꯣꯏꯅ ꯁꯨꯝ ꯇꯧꯔꯕꯗꯤ ꯃꯈꯣꯏꯁꯨ ꯁꯤꯅꯤꯡꯗꯕ ꯍꯥꯏꯕꯗꯨ ꯀꯧꯔꯕꯅꯤꯅ ꯊꯣꯛꯍꯟꯅꯤꯡꯗꯕ ꯊꯧꯗꯣꯛ ꯀꯌꯥ ꯑꯃ ꯊꯣꯛꯂꯛꯄ ꯌꯥꯏ, ꯑꯩꯈꯣꯏꯅ ꯆꯪꯂꯛꯄ ꯊꯤꯡꯂꯨꯔꯕꯗꯤ꯫ ꯑꯗꯨꯒ ꯑꯩꯈꯣꯏꯒꯤ ꯏꯔꯝꯗꯝꯒꯤ ꯃꯤꯑꯣꯏꯁꯤꯡ ꯑꯁꯦ ꯒ꯭ꯌꯥꯟ ꯌꯥꯝꯅ ꯇꯥꯗꯦ꯫ ꯂꯤꯗꯣꯗ ꯂꯥꯎꯔꯤ, ꯈꯕꯔ ꯀꯌꯥꯗ ꯍꯥꯞꯄꯤ, ꯊꯋꯥ ꯁꯥꯗꯦ꯫ ꯅꯤꯌꯣꯝ ꯊꯨꯒꯥꯏꯅ ꯑꯗꯨꯃꯛ ꯒꯥꯔꯤ ꯊꯧꯔꯤ, ꯑꯗꯨꯃꯛ ꯆꯠꯂꯤ, ꯊꯋꯥ ꯁꯥꯗꯦ꯫ ꯅꯥꯕꯒꯤ ꯆꯥꯡ ꯑꯗꯨꯃꯛ ꯍꯦꯟꯒꯠꯂꯛꯄ ꯇꯥꯕꯅꯤ꯫ ꯁꯔꯀꯥꯔꯅꯁꯨ ꯂꯥꯎꯔꯤ, ꯈꯨꯠ ꯇꯣꯏꯅ ꯍꯥꯝꯃꯨ, ꯃꯥꯛꯁ ꯎꯞꯄꯨ, ꯑꯃꯒ ꯑꯃꯒ ꯂꯥꯞꯊꯣꯛꯅꯔꯒ ꯂꯩꯅꯧ ꯍꯥꯏꯗꯨꯅ ꯇꯣꯏꯅ ꯇꯣꯏꯅ ꯂꯥꯎꯔꯤ꯫ ꯑꯗꯨꯕꯨ ꯊꯋꯥ ꯁꯥꯕ ꯀꯧꯕ ꯂꯩꯇꯦ ꯑꯩꯈꯣꯏꯅ꯫ ꯄꯨꯂꯤꯁꯅ ꯅꯨꯡꯁꯥ ꯁꯥꯈ꯭ꯔꯕ ꯃꯔꯛ ꯑꯗꯨꯗ ꯆꯥꯛ ꯆꯥꯅꯤ ꯈꯪꯗꯅ ꯅꯨꯡꯁꯥ ꯃꯔꯛ ꯑꯗꯨꯗ ꯄ꯭ꯔꯖꯥꯁꯤꯡꯕꯨ ꯒ꯭ꯌꯥꯟ ꯇꯥꯅꯕ ꯑꯗꯨꯃꯛ ꯂꯥꯎꯔꯤ꯫ ꯑꯩꯈꯣꯏꯅ ꯒ꯭ꯌꯥꯟ ꯇꯥꯔꯕꯗꯤ ꯃꯈꯣꯏ ꯅꯨꯡꯁꯥ ꯃꯔꯛ ꯑꯗꯨꯗ ꯀꯔꯤꯒꯤꯗꯃꯛ ꯋꯥꯅ ꯁꯦꯟꯅꯒꯅꯤ? ꯀꯔꯤꯒꯤ ꯂꯥꯎꯒꯅꯤ? ꯀꯪꯂꯩꯆꯥ ꯑꯩꯈꯣꯏꯅ ꯒ꯭ꯌꯥꯟ ꯇꯥꯅ ꯂꯩꯔꯕꯗꯤ ꯃꯈꯣꯏꯁꯨ ꯋꯥꯔꯣꯏ, ꯑꯩꯈꯣꯏꯁꯨ ꯅꯥꯔꯣꯏ꯫ ꯂꯥꯏꯖꯅ ꯃꯈꯥ ꯇꯥꯅ ꯍꯥꯏꯔꯛꯏ, "ꯏꯃꯥ, ꯑꯩꯅ ꯍꯦꯟꯅ ꯀꯤꯔꯤꯕꯗꯤ ꯄꯣꯖꯤꯇꯤꯚ ꯑꯣꯏꯔꯝꯕꯗꯨ ꯅꯦꯒꯦꯇꯤꯚ ꯑꯣꯏꯔꯦ, ꯅꯥꯕ ꯐꯔꯦ ꯍꯥꯏꯗꯨꯅ ꯌꯨꯝꯗ ꯍꯜꯂꯕ ꯃꯇꯨꯡꯗ ꯀꯣꯟꯅ ꯑꯃꯨꯛ ꯄꯣꯖꯤꯇꯤꯚ ꯑꯣꯏꯔꯛꯄ ꯌꯥꯝꯅ ꯂꯩ꯫ ꯃꯗꯨ ꯍꯦꯟꯅ ꯀꯤꯔꯤ꯫ ꯏꯃꯨꯡꯒꯤ ꯃꯤꯅꯤꯅꯁꯨ ꯆꯝꯅ ꯑꯗꯨꯃꯛ ꯂꯣꯏꯅꯔꯦ, ꯆꯥꯕ ꯊꯛꯃꯤꯟꯅꯕ ꯑꯗꯨꯃꯛ ꯇꯧꯔꯦ, ꯅꯦꯒꯦꯇꯤꯚ ꯑꯣꯏꯔꯦ ꯍꯥꯏꯗꯨꯅ꯫ ꯑꯗꯨꯒ ꯀꯣꯟꯅ ꯑꯃꯨꯛ ꯄꯣꯖꯤꯇꯤꯚ ꯑꯣꯏꯔꯛꯄꯗꯒꯤ ꯏꯃꯨꯡꯒꯤ ꯃꯤꯑꯣꯏꯁꯤꯡꯁꯨ ꯅꯥꯕ, ꯅꯥꯕꯒꯤ ꯆꯥꯡ ꯍꯦꯟꯒꯠꯄ ꯑꯗꯨꯃꯛ ꯌꯥꯎꯔꯤ꯫" ꯂꯩꯃ, "ꯑꯗꯨꯅꯤ ꯏꯕꯦꯝꯃ, ꯗꯣꯛꯇꯔꯁꯤꯡꯁꯨ ꯀꯨꯞꯅ ꯌꯦꯡꯂꯤꯕꯅꯤ, ꯆꯦꯛꯁꯤꯟꯅ ꯊꯋꯥꯏ ꯈꯨꯕꯥꯛꯇ ꯍꯥꯞꯇꯨꯅ ꯑꯅꯥꯕꯁꯤꯡ ꯑꯗꯨꯕꯨ ꯗꯣꯛꯇꯔꯁꯤꯡꯅ ꯅꯤꯡꯊꯤꯅ ꯌꯦꯡꯕꯤꯔꯤ꯫ ꯑꯁꯨꯝꯅ ꯌꯦꯡꯅ ꯌꯦꯡꯅ ꯑꯣꯏꯔꯛꯂꯤꯕ ꯐꯤꯕꯝꯁꯤꯗꯅꯅꯤ ꯏꯃꯥꯅ ꯒ꯭ꯌꯥꯟ ꯃꯥꯡꯂꯤꯕꯁꯦ꯫ ꯂꯥꯏꯖ, ꯏꯃꯥ, ꯑꯩꯈꯣꯏꯗꯤ ꯈꯨꯗꯛꯇ ꯂꯣꯛꯗꯥꯎꯟ ꯇꯧꯔꯛꯀꯅꯤ ꯈꯪꯗꯕꯅ ꯆꯦꯡ ꯆꯥꯛꯁꯨ ꯋꯥꯂꯧꯗ꯭ꯔꯦ, ꯊꯥꯎ ꯊꯨꯝꯁꯨ ꯑꯃꯠꯇ ꯂꯩꯍꯧꯗ꯭ꯔꯦ꯫ ꯀꯔꯝ ꯇꯧꯅꯤ ꯏꯃꯥ? ꯂꯩꯃ, ꯏꯕꯦꯝꯃ, ꯏꯃꯥꯗ ꯄꯩꯁꯥ ꯈꯔꯗꯤ ꯂꯩꯕꯅꯦ꯫ ꯍꯣꯔꯦꯟ ꯅꯅꯦꯒꯤ ꯗꯨꯀꯥꯟꯗ ꯆꯠꯂꯒ ꯑꯔꯩꯕ ꯄꯩꯁꯥꯗꯨꯅ ꯂꯩꯕ ꯍꯥꯏꯕꯗꯨꯅꯤ꯫ ꯑꯋꯥꯠꯄꯗꯨꯗꯤ ꯈꯔ ꯁꯣꯠꯄ ꯇꯥꯕꯅꯤ꯫ ꯑꯁꯨꯝ ꯇꯧꯗꯨꯅ ꯉꯥꯏꯍꯥꯛ ꯂꯩꯔꯕ ꯃꯇꯨꯡ ꯂꯩꯃ ꯗꯨꯀꯥꯟ ꯑꯗꯨꯗ ꯄꯣꯠꯆꯩ ꯂꯩꯕ ꯃꯈꯣꯡ ꯑꯗꯨ ꯇꯞꯅ ꯇꯞꯅ ꯊꯥꯡꯗꯨꯅ ꯋꯥꯈꯜ ꯀꯌꯥ ꯑꯃ ꯈꯟꯗꯨꯅ ꯊꯣꯛꯂꯛꯏ꯫ ꯂꯩꯃꯅ ꯗꯨꯀꯥꯟ ꯌꯧꯔꯛꯄꯗ, ꯔꯣꯃꯥꯒꯤ ꯗꯨꯀꯥꯟ ꯌꯧꯔꯛꯄꯗ ꯄꯤꯛ ꯊꯜꯂꯝꯕ ꯄꯣꯠꯆꯩ ꯑꯗꯨ ꯑꯃꯠꯇ ꯂꯩꯔꯝꯗ꯭ꯔꯦ꯫ ꯂꯩꯃ ꯃꯀꯣꯛ ꯑꯗꯨ ꯄꯥꯏꯗꯨꯅ ꯗꯨꯀꯥꯟ ꯑꯗꯨꯒꯤ ꯃꯅꯥꯛꯇ ꯐꯝꯊꯩ꯫ ꯔꯣꯃꯥ, ꯏꯆꯦ, ꯈꯔ ꯉꯟꯅ ꯂꯥꯛꯄ ꯀꯩ ꯇꯧꯒꯦ? ꯗꯨꯀꯥꯟꯒꯤ ꯄꯣꯠꯆꯩꯈꯩ ꯂꯣꯏꯅꯃꯛ ꯂꯩꯈ꯭ꯔꯦ꯫ ꯀꯔꯤꯕꯨ ꯌꯥꯎꯔꯤꯒꯦ ꯌꯦꯡꯉꯨ ꯇꯨ ꯏꯆꯦ꯫ ꯂꯩꯃ ꯃꯃꯤꯠꯇ ꯏꯔꯥ ꯆꯦꯟꯗꯨꯅ ꯍꯥꯏꯔꯛꯏ, ꯏꯕꯦꯝꯃ, ꯅꯈꯣꯏꯅ ꯈꯪꯂꯤꯕꯗꯨ ꯃꯉꯥꯏ꯫ ꯑꯩꯈꯣꯏꯗꯤ ꯄꯩꯁꯥ ꯌꯥꯝ ꯄꯥꯏꯕꯁꯨ ꯅꯠꯇꯦ, ꯂꯧꯁꯤꯡ ꯎꯗꯨꯅ ꯍꯤꯡꯖꯕꯁꯨ ꯅꯠꯇꯦ꯫ ꯅꯣꯡꯃꯒꯤ ꯐꯪꯉꯛꯄ ꯄꯩꯁꯥ ꯑꯗꯨꯅ ꯆꯥꯖꯕꯅꯤ꯫ ꯃꯇꯝ ꯑꯁꯤꯗ ꯑꯩꯈꯣꯏꯗꯤ ꯀꯔꯝꯅ ꯍꯤꯡꯒꯅꯤ? ꯏꯅꯥꯛ ꯈꯨꯟꯕ, ꯄꯩꯁꯥ ꯄꯥꯏꯕ ꯃꯈꯣꯏꯗꯤ ꯋꯥꯠꯇꯅ ꯑꯗꯨꯃꯛ ꯆꯥꯔꯤ꯫ ꯀꯅꯥ ꯂꯩꯖꯗ꯭ꯔꯕ, ꯁꯣꯜꯂꯕ ꯑꯩꯈꯣꯏꯗꯤ ꯃꯇꯝ ꯑꯁꯤꯗ ꯀꯔꯝꯅ ꯍꯤꯡꯒꯅꯤ? ꯑꯩꯈꯣꯏꯅ ꯆꯥꯗꯅ ꯊꯛꯇꯅ ꯂꯩꯔꯒ ꯃꯈꯣꯏ ꯄꯦꯜꯂꯕ꯭ꯔꯥ? ꯄꯩꯁꯥ ꯄꯥꯏꯕ ꯃꯈꯣꯏꯅ ꯄꯣꯠꯆꯩꯁꯤꯡꯕꯨ ꯃꯌꯥꯝ ꯃꯌꯥꯝ ꯂꯩꯁꯟꯗꯨꯅ ꯊꯝꯂꯤ꯫ ꯃꯌꯥꯡ ꯃꯆꯥ ꯀꯌꯥꯗꯤ ꯂꯣꯛꯗꯥꯎꯟ ꯇꯧꯔꯒ ꯆꯤꯝꯕꯥꯜ ꯃꯣꯃꯣꯟ ꯅꯣꯛꯂꯤ꯫ 10 ꯄꯤꯕ ꯄꯣꯠ 20ꯗ ꯌꯣꯜꯂꯤ꯫ ꯀꯕꯥꯋꯥꯂꯥ ꯈꯔꯗꯤ ꯑꯗꯨꯃꯛ ꯅꯨꯡꯉꯥꯏꯔꯤ꯫ ꯑꯩꯈꯣꯏꯗꯤ ꯅꯣꯡꯃꯒꯤ ꯁꯨꯔ ꯆꯔꯥ ꯇꯥꯟꯖꯕꯅꯤ꯫ ꯀꯔꯝꯅ 10 ꯐꯥꯎꯕ ꯄꯨꯊꯣꯛꯅꯕ ꯂꯩꯇꯕ ꯑꯩꯈꯣꯏꯅ ꯀꯔꯝꯅ ꯂꯨꯄꯥ 20 ꯄꯨꯊꯣꯛꯀꯅꯤ? ꯂꯥꯏꯔꯕ ꯑꯩꯈꯣꯏ ꯁꯤꯖꯈ꯭ꯔꯣ ꯍꯥꯏꯕ꯭ꯔꯥ? ꯄꯩꯁꯥ ꯄꯥꯏꯕ ꯀꯌꯥꯅ ꯅꯨꯃꯤꯠ 10ꯅꯤꯒꯤ ꯄꯣꯠ ꯑꯗꯨ ꯅꯨꯃꯤꯠ 20ꯅꯤꯒꯤ ꯂꯩꯁꯟꯗꯨꯅ ꯃꯈꯣꯏꯗꯤ ꯄꯩ ꯄꯩꯗꯨꯅ ꯑꯗꯨꯃꯛ ꯊꯝꯂꯤ꯫ ꯑꯩꯈꯣꯏꯅ ꯅꯣꯡꯃꯒꯤ ꯆꯔꯥ ꯐꯥꯎꯕ ꯂꯩꯕ ꯉꯝꯗꯦ꯫ ꯃꯈꯣꯏꯅ ꯄꯩ ꯄꯩꯗꯨꯅ ꯑꯗꯨꯃꯛ ꯊꯝꯂꯤ꯫ ꯑꯗꯨꯒ ꯅꯣꯡꯃꯒꯤ ꯁꯨꯔ ꯆꯔꯥ ꯇꯥꯟꯖꯕꯈꯩꯗꯤ ꯀꯔꯝꯅ ꯆꯥꯔꯒ ꯀꯔꯝꯅ ꯍꯤꯡꯂꯝꯒꯅꯤ? ꯑꯩꯈꯣꯏꯒꯨꯝꯕ ꯅꯣꯡꯃꯒꯤ ꯁꯨꯔ ꯆꯔꯥ ꯇꯥꯟꯖꯕꯁꯤꯡꯗꯤ ꯀꯔꯝꯅ ꯍꯤꯡꯂꯝꯒꯅꯤ ꯏꯕꯦꯝꯃ? ꯈꯪꯗ꯭ꯔꯦꯗ ꯍꯧꯖꯤꯛ ꯇꯧꯔꯤꯕ ꯃꯇꯧ ꯑꯁꯤ ꯀꯪꯂꯩꯄꯥꯛ ꯑꯁꯤꯗ" ꯍꯥꯏꯗꯨꯅ ꯂꯩꯃ ꯄꯣꯠꯆꯩ ꯑꯃꯠꯇ ꯂꯩꯗꯅ ꯃꯌꯨꯝꯗ ꯇꯞꯅ ꯇꯞꯅ ꯍꯟꯈꯤ꯫ ꯑꯁꯨꯝꯅ ꯂꯩꯃ ꯃꯌꯨꯝꯗ ꯊꯋꯥꯏ ꯅꯨꯡꯉꯥꯏꯇꯅ ꯇꯞꯅ ꯇꯞꯅ ꯆꯪꯉꯛꯏ꯫ ꯊꯣꯏꯊꯣꯏꯕ ꯃꯃꯥꯒꯤ ꯃꯇꯧ ꯑꯗꯨ ꯎꯕꯗ ꯐꯔꯞ ꯐꯔꯞ ꯆꯪꯁꯤꯜꯂꯛꯏ꯫ ꯑꯗꯨꯒ "ꯏꯃꯥ, ꯀꯩꯗꯧꯔꯒꯦ?" ꯍꯥꯏꯗꯨꯅ ꯍꯪꯂꯤ꯫ ꯃꯃꯥꯅ ꯋꯥꯔꯤ ꯄꯨꯝꯕ ꯂꯣꯏꯅꯃꯛ ꯇꯝꯃꯤ꯫ ꯃꯈꯣꯏ ꯄꯨꯂꯞ ꯀꯣꯟꯗꯨꯅ ꯀꯞꯃꯤꯟꯅꯩ꯫ ꯀꯔꯤ ꯎꯄꯥꯏ ꯂꯩꯔꯤ, ꯀꯞꯄ ꯅꯠꯇꯅ? ꯑꯁꯨꯝ ꯇꯧꯗꯨꯅ ꯂꯩꯃ ꯋꯥꯈꯜ ꯀꯌꯥ ꯑꯃ ꯈꯟꯕꯒꯤ ꯂꯥꯏꯅꯥ ꯅꯥꯕ ꯍꯧꯔꯛꯈꯤ꯫ ꯑꯁꯨꯝ ꯇꯧꯗꯨꯅ ꯂꯩꯃ ꯅꯥꯔꯦ꯫ ꯃꯈꯣꯏꯒꯤ ꯃꯅꯥꯛꯇ ꯂꯩꯔꯤꯕ ꯍꯣꯁꯄꯤꯇꯥꯜꯁꯨ ꯀꯣꯔꯣꯅꯥꯒꯤ ꯂꯥꯌꯦꯡꯁꯪ ꯑꯗꯨꯃꯛ ꯑꯣꯟꯊꯣꯛꯈ꯭ꯔꯦ꯫ ꯃꯈꯣꯏ ꯏꯝꯐꯥꯜꯗ ꯄꯨꯒꯗꯕꯁꯨ ꯂꯣꯛꯗꯥꯎꯟꯅ ꯃꯔꯝ ꯑꯣꯏꯗꯨꯅ ꯃꯈꯣꯏ ꯂꯩꯃꯕꯨ ꯂꯥꯌꯦꯡꯕ ꯉꯝꯂꯝꯗꯦ꯫ ꯃꯁꯤꯒꯤ ꯃꯊꯛꯇ ꯄꯩꯁꯥꯁꯨ ꯑꯃꯠꯇ ꯂꯩꯖꯗꯦ꯫ ꯀꯩꯔꯣꯏ ꯂꯩꯀꯥꯏꯗ ꯍꯥꯏꯒꯗꯕꯁꯨ ꯀꯩꯔꯣꯏ ꯂꯩꯀꯥꯏꯁꯨ ꯁꯝꯕꯜ ꯂꯣꯏꯅꯃꯛ ꯈꯥꯖꯤꯟꯈ꯭ꯔꯦ꯫ ꯑꯁꯨꯝ ꯇꯧꯗꯨꯅ ꯃꯈꯣꯏ ꯄꯨꯟꯅ ꯃꯈꯣꯏꯒꯤ ꯃꯅꯥꯛꯇ ꯂꯩꯔꯤꯕ ꯗꯣꯛꯇꯔ ꯑꯗꯨꯒꯤ ꯃꯅꯥꯛꯇ ꯂꯥꯛꯏ꯫ ꯂꯥꯏꯖꯅ ꯒꯦꯠ ꯑꯗꯨꯕꯨ ꯊꯤꯜꯂꯤ꯫ "ꯗꯣꯛꯇꯔ, ꯗꯣꯛꯇꯔ ꯂꯩꯕ꯭ꯔꯣ? ꯗꯣꯛꯇꯔ" ꯍꯥꯏꯗꯨꯅ ꯊꯣꯡ ꯑꯗꯨꯕꯨ ꯊꯤꯜꯂꯤ꯫ ꯗꯣꯛꯇꯔ ꯑꯗꯨꯒꯤ ꯃꯤꯑꯣꯏ ꯑꯃ ꯊꯣꯛꯂꯛꯏ꯫ ꯃꯤꯑꯣꯏ ꯑꯗꯨꯅ ꯍꯥꯏꯔꯛꯏ, "ꯏꯕꯦꯝꯃ, ꯀꯅꯥ ꯍꯪꯕꯅꯣ?" "ꯗꯣꯛꯇꯔ ꯑꯝꯇ ꯎꯅꯖꯒꯦ ꯇꯧꯕꯅꯤ꯫" ꯅꯨꯄꯥ, "ꯑꯩꯈꯣꯏ ꯗꯣꯛꯇꯔꯗꯤ ꯃꯤ ꯂꯥꯌꯦꯡꯍꯧꯔꯤꯌꯦ, ꯐꯔꯛ ꯇꯥꯔꯅꯤꯌꯦ" ꯍꯥꯏꯗꯨꯅ ꯍꯥꯏꯔꯛꯏ꯫ ꯂꯩꯃ ꯋꯥꯈꯜ ꯅꯨꯡꯉꯥꯏꯇꯅ ꯃꯆꯥ ꯑꯅꯤꯗꯨꯗ ꯌꯦꯡꯉꯒ ꯍꯥꯏꯔꯛꯏ, "ꯏꯕꯨꯡꯉꯣ, ꯏꯕꯦꯝꯃ, ꯏꯃꯥꯁꯤ ꯀꯨꯏꯅ ꯍꯤꯡꯒꯅꯤ ꯊꯥꯖꯗ꯭ꯔꯦ꯫ ꯍꯧꯖꯤꯛ ꯇꯧꯔꯤꯕ ꯐꯤꯕꯝ ꯑꯁꯤ ꯑꯇꯣꯞꯄ ꯂꯥꯏꯅꯥ ꯂꯩꯕꯁꯤꯡꯗꯤ ꯂꯥꯌꯦꯡꯕꯤꯅꯕ ꯂꯩꯇ꯭ꯔꯕ ꯃꯥꯜꯂꯤ" ꯍꯥꯏꯗꯨꯅ ꯂꯩꯃꯅ ꯍꯥꯏꯔꯛꯏ꯫ ꯂꯩꯃ ꯑꯃꯁꯨꯡ ꯃꯈꯣꯏ ꯋꯥꯈꯜ ꯅꯨꯡꯉꯥꯏꯇꯅ ꯃꯌꯨꯝꯗ ꯍꯜꯂꯛꯏ꯫ ꯂꯩꯃ ꯃꯥꯡꯒꯣꯟ ꯗꯥꯔꯤ ꯑꯗꯨꯗ ꯐꯝꯃꯒ ꯋꯥꯍꯩ ꯀꯌꯥ ꯑꯃ ꯁꯣꯜꯂꯤ, ꯀꯌꯥ ꯑꯃ ꯅꯨꯡꯉꯥꯏꯇꯕ ꯉꯥꯡꯂꯤ꯫ ꯇꯥꯟꯖꯥ ꯑꯁꯤꯗꯅꯤ ꯂꯦꯝꯕꯤ ꯃꯍꯥꯛꯀꯤ ꯁꯦꯜ ꯑꯗꯨ ꯁꯦꯟꯗꯣꯏ ꯊꯧꯕ ꯂꯥꯛꯑꯝꯃꯤ꯫ ꯂꯩꯃ ꯑꯋꯥꯕꯒꯤ ꯃꯊꯛꯇ ꯑꯋꯥꯕ ꯑꯃꯨꯛ ꯍꯦꯟꯅ ꯄꯤꯔꯦ꯫ ꯂꯦꯝꯕꯤꯅ ꯉꯥꯡꯕ ꯆꯩꯕ ꯀꯌꯥ ꯑꯃ ꯇꯧꯔꯝꯃꯒ ꯆꯠꯈ꯭ꯔꯦ꯫ ꯂꯩꯃ ꯃꯀꯣꯛ ꯑꯗꯨ ꯄꯥꯏꯔꯒ ꯋꯥꯈꯜ ꯀꯌꯥ ꯑꯃ ꯈꯜꯂꯒ ꯃꯄꯤ ꯏꯔꯥ ꯆꯦꯜꯂꯛꯏ꯫ ꯆꯦꯟꯊꯔꯛꯂꯤꯕ ꯃꯄꯤ ꯑꯗꯨ ꯂꯦꯞꯄ ꯂꯩꯇꯅ ꯑꯁꯨꯝ ꯆꯦꯟꯊꯔꯛꯏ꯫ ꯂꯥꯏꯖ ꯑꯃꯁꯨꯡ ꯊꯣꯏꯊꯣꯏꯕ ꯃꯃꯥꯒꯤ ꯆꯦꯟꯊꯔꯛꯂꯤꯕ ꯃꯄꯤ ꯑꯗꯨ ꯃꯈꯨꯠꯇꯨꯅ ꯇꯩꯊꯣꯛꯏ꯫ ꯑꯗꯨꯒ, "ꯏꯃꯥ, ꯅꯪ ꯋꯥꯒꯅꯨ, ꯅꯆꯥ ꯑꯩꯈꯣꯏ ꯂꯩꯔꯤꯕꯁꯤꯗꯤ ꯏꯃꯥꯒꯤ ꯅꯇꯦꯡ ꯅꯆꯥ ꯑꯩꯈꯣꯏꯅ ꯄꯥꯡꯒꯅꯤ" ꯍꯥꯏꯔꯛꯏ꯫ ꯂꯩꯃ ꯃꯈꯣꯟ ꯊꯣꯛꯅ ꯀꯟꯅ ꯂꯥꯎꯔꯛꯏ, "ꯍꯦ ꯀꯣꯔꯣꯅꯥ, ꯅꯪ ꯄꯦꯜꯂꯣ, ꯅꯪ ꯄꯦꯜꯂꯣ ꯀꯣꯔꯣꯅꯥ, ꯅꯪ ꯄꯦꯜꯂꯣ ꯀꯣꯔꯣꯅꯥ!" ꯉꯁꯤꯒꯤꯗꯤ ꯃꯇꯥꯡꯁꯤꯗ ꯋꯥꯔꯤ ꯑꯁꯤ ꯂꯣꯏꯁꯤꯟꯖꯔꯦ꯫ ꯋꯥꯔꯤ ꯑꯁꯤ ꯄꯥꯊꯣꯛꯈꯤꯕ ꯃꯇꯝꯗ ꯁꯣꯏꯈꯤꯕ ꯉꯥꯝꯈꯤꯕ ꯀꯌꯥꯕꯨꯁꯨ ꯃꯌꯥꯝꯅ ꯉꯥꯛꯄꯤꯒꯅꯤ꯫ ꯋꯥꯔꯤ ꯑꯁꯤ ꯈꯨꯗꯛꯇ ꯄꯥꯔꯒ ꯈꯨꯗꯛꯇ ꯔꯦꯀꯣꯔꯗ ꯇꯧꯕꯅ ꯋꯥꯍꯩ ꯋꯥꯇꯥ ꯁꯣꯏꯈꯤꯕꯁꯨ ꯌꯥꯎꯏ, ꯑꯗꯨꯒ ꯆꯕꯪꯅꯕꯁꯨ ꯑꯗꯨꯃꯛ ꯌꯥꯎꯏ꯫ ꯑꯗꯨꯅ ꯋꯥꯔꯤꯁꯤ ꯄꯥꯊꯣꯛꯄ ꯃꯇꯝꯗ ꯁꯣꯏꯈꯤꯕ ꯉꯥꯝꯈꯤꯕ ꯀꯌꯥꯕꯨꯁꯨ ꯉꯥꯛꯄꯤꯌꯨ ꯍꯥꯏꯅ ꯃꯌꯥꯝꯗ ꯍꯥꯏꯖꯔꯤ꯫ ꯉꯁꯤꯒꯤꯗꯤ ꯀꯥꯏꯅꯔꯁꯤ꯫